ꯑꯩꯈꯣꯏ ꯁꯤꯗꯗꯤ ꯏꯪꯗ꯭ꯔꯦ ꯑꯩꯈꯣꯏ ꯁꯤꯗꯗꯤ ꯏꯪꯗ꯭ꯔꯦ ꯑꯗꯨꯅ ꯐꯝꯗꯅ ꯈꯅꯥ ꯑꯃ ꯂꯩꯔꯤꯁꯤꯅꯤ ꯍꯣꯏ ꯕꯥꯏꯅꯤꯅ ꯍꯣꯏꯒ ꯃꯌꯥꯝ ꯐꯝꯅꯩꯗꯣ ꯀꯥꯏ ꯀꯥꯏꯗ ꯏꯪꯅꯔꯝꯃꯣ ꯃꯌꯥꯝ ꯆꯥꯛ ꯆꯥꯔꯕꯣ ꯀꯔꯤ ꯌꯦꯟꯖꯥꯡ ꯊꯣꯡꯅꯔꯤꯃꯣ ꯑꯩꯈꯣꯏꯅ ꯍꯧꯖꯤꯛ ꯂꯩꯔꯤꯁꯦ ꯑꯩꯅ ꯔꯥꯃꯤꯅꯥ ꯃꯃꯥꯡꯗ ꯀꯀꯥ ꯔꯀꯤꯀꯤ ꯗꯨꯀꯥꯟ ꯃꯅꯥꯛꯇꯅꯤ ꯍꯜꯂꯣ ꯀꯔꯝ ꯀꯔꯝ ꯂꯝꯗ ꯃꯝꯈ꯭ꯔꯃꯣ ꯀꯔꯝ ꯀꯔꯝ ꯂꯝꯗ ꯏꯪꯉꯤꯃꯣ ꯑꯩꯈꯣꯏ ꯁꯤꯗꯗꯤ ꯏꯪꯗꯦ ꯍꯧꯖꯤꯛ ꯍꯧꯖꯤꯛ ꯌꯥꯝ ꯁꯥꯏ ꯁꯤ ꯑꯩꯈꯣꯏ ꯀꯀꯥ ꯔꯀꯤꯀꯤ ꯗꯨꯀꯥꯟꯗꯅꯤ ꯌꯦꯡꯉꯣ ꯀꯀꯥ ꯔꯀꯤꯛ ꯂꯩꯁꯤꯟꯗꯣ ꯄꯨꯊꯣꯛꯏ ꯒꯥꯔꯤ ꯃꯌꯥꯝꯁꯤꯡ ꯇꯨꯝꯃꯤꯟꯅꯈ꯭ꯔꯕꯣ ꯇꯨꯝꯈ꯭ꯔꯕꯣ ꯏꯆꯤꯟ ꯏꯅꯥꯎ ꯃꯌꯥꯝ ꯇꯨꯝꯃꯕꯣ ꯀꯩꯅꯣ ꯃꯝꯃꯦ ꯑꯩꯈꯣꯏ ꯁꯤꯗꯗꯤ ꯏꯪꯕꯁꯤ ꯍꯧꯔꯛꯇ꯭ꯔꯤ ꯑꯗꯨꯅ ꯑꯩꯈꯣꯏ ꯖꯥꯔꯁꯤꯁꯨ ꯂꯤꯠꯇꯦ ꯑꯗꯨꯝ ꯐꯨꯔꯤꯠ ꯑꯄꯥꯕꯅꯤ ꯂꯤꯠꯂꯤꯁꯦ ꯆꯥꯛ ꯆꯥꯊꯣꯛꯑꯦ ꯀ꯭ꯋꯥ ꯆꯥꯔꯒ ꯂꯥꯛꯏꯃꯤ ꯀꯀꯥꯒꯤ ꯗꯨꯀꯥꯟꯁꯤꯗ ꯀ꯭ꯋꯥ ꯑꯃ ꯆꯥꯔꯤ ꯂꯧ ꯀꯔꯤꯅꯣ ꯀꯩꯅꯣ ꯃꯌꯥꯝ ꯒꯥꯔꯤ ꯂꯥꯛꯇ꯭ꯔꯤꯁꯤꯅ ꯃꯌꯥꯝꯁꯤꯡ ꯂꯣꯏ ꯇꯨꯝꯈ꯭ꯔꯕꯣ ꯏꯆꯤꯟ ꯏꯅꯥꯎ ꯃꯌꯥꯝ ꯆꯥꯛ ꯆꯥꯔꯕꯣ ꯃꯄꯥꯟꯗ ꯂꯩ ꯍꯥꯏꯕ ꯏꯆꯤꯟ ꯏꯅꯥꯎ ꯄꯨꯝꯅꯃꯛꯄꯨ ꯑꯁꯂꯥꯃꯨ ꯑꯂꯩꯀꯨꯝ ꯃꯌꯥꯝꯅ ꯈꯣꯝꯕꯤꯔꯛꯄ ꯃꯥꯜꯂꯦ ꯅꯤꯡꯊꯝꯊꯥ ꯆꯪꯉꯛꯄꯁꯤ ꯅꯨꯡꯉꯥꯏ ꯆꯥꯛ ꯌꯦꯟꯁꯥꯡ ꯆꯥꯕꯁꯨ ꯏꯟꯁꯥꯡ ꯅꯥꯄꯤ ꯍꯥꯎꯏ ꯑꯗꯨꯒ ꯍꯧꯖꯤꯛ ꯍꯪꯒꯥꯝ ꯃꯇꯝꯅꯤ ꯐꯗꯤꯒꯣꯝ ꯃꯇꯝꯅꯤ ꯋꯤꯟꯇꯔꯒꯤ ꯆꯥꯛ ꯌꯦꯟꯁꯥꯡ ꯍꯥꯎꯋꯤ ꯌꯥꯝꯅ ꯑꯗꯨ ꯑꯩꯈꯣꯏ ꯁꯤꯗꯗꯤ ꯏꯪꯗ꯭ꯔꯤ ꯑꯇꯣꯞ ꯑꯇꯣꯞꯄ ꯃꯐꯝ ꯀꯥꯏ ꯀꯥꯏꯗ ꯏꯪꯉꯝꯃꯣ
Ikaw lang minamamang mi tam-tam sang to eh. Kakara ke ising pool. Mayam sambil lagi.